ꯀꯨꯟꯖꯤ ꯃꯌꯥꯝ ꯃꯦꯡꯁꯤꯗꯤ ꯃꯌꯥꯝ ꯑꯩꯈꯣꯏ ꯄꯨꯂꯞ ꯃꯊꯦꯜ ꯃꯌꯥꯝ ꯆꯒꯦꯝ ꯄꯣꯝꯕꯅꯦ ꯃꯌꯥꯝ ꯁꯤꯜꯂꯦ ꯈꯖꯤꯡ ꯀꯥꯡꯍꯧ ꯕꯣꯔꯥꯅꯤ ꯈꯖꯤꯡ ꯕꯣꯔꯥꯕ ꯑꯗꯣ ꯃꯌꯥꯝꯅ ꯀꯃꯦꯟꯗꯁꯨ ꯃꯌꯥꯝ ꯆꯒꯦꯝ ꯄꯣꯝꯕ ꯆꯥꯔꯣ ꯍꯥꯏ ꯑꯗꯣ ꯃꯌꯥꯝ ꯑꯩꯁꯨ ꯍꯧꯖꯤꯛ ꯆꯒꯦꯝ ꯄꯣꯝꯕ ꯆꯥꯏ ꯍꯥꯟꯅ ꯆꯥꯑꯝꯗꯦꯕꯗꯣ ꯆꯥꯕ ꯍꯥꯎꯁꯦ ꯉꯁꯥꯏ ꯆꯥꯏ ꯇꯦꯁ ꯇꯧꯅꯦꯕ ꯌꯥꯝ ꯊꯤꯅ ꯍꯥꯎꯋꯦ ꯕꯥꯃꯣꯟꯗꯤ ꯍꯦꯟꯅ ꯍꯥꯎꯋꯦꯕ ꯑꯩꯈꯣꯏ ꯅꯦꯅ ꯊꯣꯡꯉꯦꯕ ꯑꯗꯣ ꯉꯁꯤꯗ ꯃꯣꯔꯣꯛ ꯃꯦꯠꯄꯁꯨ ꯌꯥꯎꯔꯦ ꯑꯩꯈꯣꯏ ꯃꯣꯔꯣꯛ ꯑꯇꯦꯛꯄꯅ ꯃꯦꯠꯄꯅꯦ ꯅꯤꯅꯦꯅ ꯊꯣꯡꯕ ꯌꯥꯎꯔꯗꯤ ꯈꯥꯕꯩꯁꯨ ꯌꯥꯎꯔꯦ ꯑꯗꯣ ꯃꯌꯥꯝ ꯀꯃꯥꯏꯅ ꯇꯧꯋꯤ ꯁꯤꯁꯦ ꯌꯥꯝꯃꯜꯂꯦꯕ ꯑꯩꯈꯣꯏꯅꯤꯒꯤꯁꯦ ꯁꯤ ꯂꯩꯔꯦ ꯑꯗꯨ ꯌꯥꯝꯃꯜꯂꯦ ꯃꯌꯥꯝ ꯁꯤ ꯇꯣꯉꯥꯟ ꯊꯣꯡꯕꯅꯦꯕꯀꯣ ꯀꯥꯡꯁꯣꯏ ꯊꯣꯡꯕꯁꯦ ꯑꯩꯈꯣꯏꯅ ꯃꯨꯛꯕꯥꯡ ꯇꯧꯕ ꯅꯠꯇꯕꯗꯣ ꯑꯗꯨꯝ ꯁꯤꯁꯦ ꯄꯤꯒꯒꯦ ꯑꯩꯈꯣꯏ ꯃꯃꯥꯍꯣꯏꯒꯤ ꯄꯤꯔꯒꯦ ꯑꯗꯣ ꯈꯥꯏꯗꯣꯛꯀꯒꯦ ꯑꯗꯣ ꯁꯤ ꯂꯩꯔꯦ ꯑꯩꯈꯣꯏꯅꯤꯒꯤꯅ ꯑꯗꯣ ꯃꯌꯥꯝ ꯍꯦꯟꯖꯥꯡꯁꯦ ꯁ꯭ꯋꯥꯏ ꯀꯣꯠꯊꯔꯒꯦꯕ ꯑꯗꯨꯒ ꯆꯥꯕ ꯍꯧꯅ ꯇꯧꯔꯁꯦ ꯑꯗꯣ ꯇꯦꯁ ꯇꯧꯕꯗꯤ ꯉꯁꯥꯏ ꯌꯥꯝ ꯊꯤꯅ ꯍꯥꯎꯈꯤꯕꯀꯣ ꯑꯗꯣ ꯃꯌꯥꯝ ꯍꯥꯎꯕ ꯍꯥꯎꯇꯕ ꯌꯦꯡꯃꯤꯟꯅꯔꯁꯦ ꯆꯥꯛꯀ ꯑꯃꯨꯛ ꯆꯥꯃꯤꯟꯅꯕꯗꯣ ꯑꯗꯣ ꯃꯌꯥꯝ ꯆꯥꯕ ꯍꯧꯅ ꯇꯧꯔꯁꯦ ꯑꯩꯁꯦ ꯍꯥꯟꯅ ꯀꯣꯠꯊꯒꯦꯕ ꯅꯣꯏꯔ ꯀꯣꯠꯊꯒꯅꯤ ꯑꯣꯀꯦ ꯃꯌꯥꯝ ꯍꯥꯟꯅ ꯁꯨꯗꯣꯏꯅꯤ ꯁꯤ ꯁꯥꯏड ꯊꯝꯒꯦ ꯆꯥꯕ ꯍꯧꯅ ꯇꯧꯔꯁꯦ ꯁꯥꯏꯍꯦ ꯈꯖꯤꯡ ꯊꯥ ꯊꯣꯡꯉꯤꯌꯦ ꯃꯌꯥꯝ ꯆꯥꯕ ꯍꯧꯒꯦ 그ino 틀려 틀려야 메론 야다 왜 이게 야다 가이고 하고 내가 많이 잡게 합니다 이거 자기 보기 싸도 꾸이면 하는데 너 아이디 싸고 꾸이었지바 그냥 말을 파는 거 애나 뽑을 잡고 너 hawaijagan nang po kay kung sidi puya do ay to pala to ga leure habi dukan to o ta ki le ga thong le me 그냥 하늘 짬뽕 구우면 해봐 이런 많이 짜는 거 진짜 보지 까 맞아 자 끝나네 어서 몸체 살짝 몸 맛이다 어디에 저게 뭐 뭐지 저게 뭐면 하게 돼 난디
ꯑꯩ ꯎꯇꯤ ꯈꯅꯤ ꯃꯌꯥꯝ ꯈꯖꯤꯡꯁꯦ ꯃꯥꯏ ꯌꯥꯝ ꯌꯨꯏꯕ ꯃꯈꯨꯠꯇꯨꯁꯨ ꯑꯁꯥ ꯑꯁꯥ ꯌꯥꯎꯋꯦꯕ ꯑꯗꯣ ꯍꯧꯖꯤꯛ ꯅꯣꯡꯁꯨ ꯃꯪꯉꯦꯕ ꯑꯗꯣ ꯀꯩꯅꯣꯅꯦ ꯑꯍꯥꯟꯕꯗ ꯁꯤꯃꯥꯅ ꯃꯌꯥꯝ ꯈꯔ ꯀꯩꯅꯣ ꯇꯧꯔꯛꯀꯦ ꯇꯧꯔꯝꯃꯦꯕ ꯀꯩꯕ ꯃꯨꯛꯕꯥꯡ ꯍꯧꯒꯦ ꯇꯧꯔ ꯑꯗꯨ ꯃꯩꯁꯦ ꯃꯨꯠꯊꯣꯛꯈꯤꯕ ꯍꯥꯏꯇꯥꯔꯦ ꯉꯥꯏꯍꯥꯛ ꯉꯥꯏꯍꯥꯛ ꯇꯧꯔꯦ ꯑꯗꯨꯒ ꯐꯛ ꯂꯥꯁꯤꯜꯂꯦ ꯈꯨꯠꯁꯦ ꯂꯣꯏ ꯃꯨꯔꯦ ꯃꯨꯗ꯭ꯔꯥ ꯃꯨꯔꯦꯗ 이신 걸 사게 보. 이거 정도 잡으면 그게 하ብ디 다 해야 ꯊꯥ ꯅꯠꯇꯦ ꯆꯍꯤ ꯐꯥꯗꯣꯔꯝꯅꯤ ꯍꯥꯏꯕꯗꯤ ꯅꯍꯥꯟ ꯑꯩꯈꯣꯏ ꯑꯣꯛ ꯆꯒꯦꯝ ꯄꯣꯝꯕ ꯆꯥꯕ ꯃꯇꯨꯡꯗ ꯆꯒꯦꯝ ꯄꯣꯝꯕ ꯑꯝꯇꯪ ꯆꯥꯔꯣꯅ ꯆꯥꯒꯦꯅ ꯑꯩ ꯅꯤꯡꯁꯤꯡꯉꯤꯕ ꯑꯗꯨꯗꯩ ꯆꯥꯛꯇꯕꯗꯨꯅ ꯆꯥꯛꯇ꯭ꯔꯦ ꯍꯧꯖꯤꯛꯄꯨ ꯑꯗꯣ ꯃꯇꯨꯡ ꯆꯥꯕꯅꯦ ꯀꯩꯅꯣ ꯑꯝꯇꯪ ꯆꯥꯒꯦ ꯑꯗꯨ ꯃꯌꯥꯝ ꯀꯩꯅꯣ ꯄꯥꯈꯣꯟꯗ ꯌꯥꯝ ꯇꯥꯡꯉꯦ ꯍꯥꯏꯕ ꯂꯨꯄꯥ 50ꯒꯤ ꯁ꯭ꯋꯥꯏ ꯈꯨꯇꯪꯒ ꯇꯧꯔꯦ ꯄꯥꯈꯣꯟ ꯌꯥꯝ ꯇꯥꯡꯉꯦ ꯑꯗꯨꯗꯩ ꯄꯥꯈꯣꯟ ꯁ꯭ꯋꯥꯏꯗ ꯍꯧꯅ ꯍꯥꯏꯕꯗꯤ ꯍꯧꯔꯝꯃꯦꯕ ꯑꯁꯤ ꯃꯅꯤꯡꯗ ꯑꯗꯨꯒ ꯂꯩꯕꯥꯛ ꯈꯣꯏꯗꯣꯛꯄꯗ ꯌꯥꯎꯈ꯭ꯔꯦ ꯑꯗꯨꯗꯒꯤ ꯍꯪꯒꯥꯝꯁꯨ ꯐꯪꯅꯗꯦꯕ ꯍꯥꯏꯕꯗꯤ ꯍꯪꯒꯥꯝ ꯍꯧꯕꯗꯤ ꯍꯧꯔꯦ ꯑꯗꯣ ꯌꯥꯝ ꯀꯥ ꯍꯦꯟꯅ ꯍꯧꯅꯗꯕꯗꯣ ꯃꯆꯥ ꯃꯆꯥ ꯊꯤꯔ ꯑꯣꯏꯅ ꯊꯤꯔ ꯌꯦꯡꯉꯨꯔꯦ ꯑꯗꯨꯒ ꯂꯥꯁꯇ ꯈꯔ ꯈꯔ ꯍꯧꯔ ꯂꯩꯔꯝꯃꯦ ꯑꯗꯣ ꯑꯌꯨꯛ ꯉꯟꯇꯥ ꯍꯧꯒꯠꯂ ꯐꯨꯛꯇꯣꯛꯑꯝꯃꯦ ꯑꯗꯨꯗꯩ ꯌꯥꯝ ꯀꯥꯡꯁꯨ ꯅꯛꯁꯜꯂꯦꯕ ꯍꯥꯏꯕꯗꯤ ꯊꯝꯆꯦꯠ ꯅꯠꯇꯦ ꯊꯝꯕ ꯀꯩ ꯌꯥꯝꯗꯣ ꯀꯩꯕ ꯂꯩ ꯁꯥꯠꯄꯗꯣ ꯊꯝꯕꯥꯜ ꯊꯝꯕꯥꯜꯗ ꯄꯥꯟꯕ ꯍꯧꯅꯍꯧꯔꯦ ꯑꯗꯣ ꯑꯩꯈꯣꯏꯁꯦ ꯀꯥꯡꯒꯤꯁꯨ ꯀꯥꯡ ꯅꯨꯃꯤꯠꯇ ꯏꯟꯚꯥꯏꯠ ꯇꯧꯋꯦꯕ ꯏꯃꯥꯟꯅꯕꯅ ꯑꯗꯣ ꯃꯣꯏ ꯕꯥꯃꯣꯟꯗ ꯆꯥꯎꯕ ꯂꯥꯎꯋꯦ ꯑꯗꯣ ꯆꯠꯂꯨꯔꯅꯤ ꯑꯗꯣ ꯃꯌꯥꯝ ꯁꯤ ꯃꯇꯥꯡꯗ ꯂꯣꯏꯁꯤꯟꯖꯔꯒꯦ ꯑꯗꯣ ꯃꯌꯥꯝꯅ ꯑꯩꯈꯣꯏ ꯚꯤꯗꯤꯑꯣꯁꯦ ꯑꯍꯥꯟꯕ ꯌꯦꯡꯕꯤꯕ ꯅꯨꯡꯁꯤꯕꯤꯗꯨꯅ ꯂꯥꯏꯛ ꯁꯤꯌꯔ ꯁꯕꯁꯀ꯭ꯔꯥꯏꯕ ꯇꯧꯕꯤꯔꯣ ꯃꯌꯥꯝ ꯑꯗꯨ ꯕꯦꯜ ꯑꯥꯏꯀꯣꯟꯁꯨ ꯅꯝꯕꯤꯔꯝꯃꯣ ꯑꯗꯨ ꯃꯊꯪ ꯚꯤꯗꯤꯑꯣꯗ ꯑꯃꯨꯛ ꯎꯅꯔꯁꯦ ꯉꯁꯤꯒꯤꯗꯤ ꯕꯥꯏ ꯕꯥꯏ